ꯀꯥꯞꯄꯣꯏꯅꯦ, ꯇꯧꯅꯦ ꯅꯪꯗꯣ꯫ ꯀꯥꯞꯄꯗꯤ ꯁꯤꯒꯅꯤꯅꯦ꯫ ꯀꯥꯞꯁꯤꯜꯂꯣ, ꯀꯥꯞꯁꯤꯜꯂꯣ, ꯀꯥꯞꯀꯗꯕꯅꯤ꯫ ꯀꯥꯞꯇꯅ ꯀꯔꯝꯅ ꯇꯧꯔꯛꯀꯅꯤ? ꯀꯥꯞꯄꯣ꯫ ꯀꯥꯞꯄꯣꯅꯦ, ꯑꯩꯉꯣꯟꯗ ꯀꯥꯞꯄꯣ꯫ ꯀꯥꯞꯄꯗꯤ ꯅꯪ꯫ ꯇꯥꯅ ꯇꯧ꯫ ꯀꯥꯞꯄꯣꯅꯦ꯫ ꯀꯥꯞꯄꯒꯦ꯫ ꯀꯥꯞꯄꯣꯅꯦ꯫ ꯃꯑꯣꯡ ꯇꯥꯅ ꯇꯧ꯫ ꯑꯣꯌꯥ, ꯃꯥꯒꯤꯗꯤ ꯍꯧꯖꯤꯛꯀꯤꯗꯨꯗꯤ ꯁꯨ ꯍꯥꯏꯗꯦꯅꯦ꯫ ꯑꯩ ꯑꯃꯨꯛ ꯇꯧꯒꯦ ꯌꯦꯡꯉꯣ, ꯁꯦ꯫ ꯑꯣꯌꯥꯅ ꯇꯧꯕꯗꯨ ꯌꯦꯡ꯫ ꯁꯦ, ꯑꯩ 1, 2, 3 ꯁꯨ ꯍꯥꯏꯒꯦꯀꯣ꯫ ꯍꯣꯏ, ꯍꯣꯏ꯫ ꯁꯦ꯫ 1, 2꯫ 1, 2꯫ ꯀꯥꯞꯄꯨꯅ ꯍꯥꯏꯒꯅꯤ꯫ ꯑꯃꯨꯛ ꯀꯥꯞꯀꯦ꯫ ꯀꯥꯞꯄꯨꯅ꯫ ꯀꯥꯞꯄꯨꯅ꯫ ꯑꯩꯉꯣꯟꯗ ꯑꯩ ꯀꯥꯞꯄꯨꯅ꯫ ꯀꯥꯞꯄꯨꯅ꯫ ꯍꯛꯆꯥꯡ ꯈꯔ ꯌꯥꯝ ꯈꯥꯞꯆꯤꯜꯂꯣ꯫ ꯀꯥꯞꯄꯨꯅ꯫ ꯀꯥꯞꯄꯒꯦ꯫ ꯍꯩꯔꯤꯔꯣ ꯀꯩꯅꯣ ꯅꯪꯅ? ꯃꯤꯒꯤ ꯅꯣꯛꯐꯦꯠ ꯅꯣꯛꯐꯦꯠ ꯇꯧꯕ꯭ꯔꯥ? ꯍꯅꯨꯕꯤꯅ ꯅꯤꯛꯄ ꯃꯥꯜꯂꯦꯅꯦ꯫ ꯄꯥꯟ ꯇꯞꯄꯒꯤ ꯅꯣꯛꯄꯅꯤꯅꯦ꯫ ꯄꯥꯟ ꯇꯞꯄ ꯀꯔꯤꯒꯤ ꯅꯣꯛꯄ꯭ꯔꯥ? ꯄꯥꯟ ꯇꯞꯄꯗꯤ ꯁꯤ ꯇꯞꯄꯒꯤ ꯅꯣꯛꯄ꯫ ꯎꯁꯤꯠꯇꯕ ꯃꯑꯣꯡ ꯇꯧꯔꯒ ꯀꯔꯤꯒꯤ ꯅꯣꯛꯄ꯭ꯔꯥ? ꯎꯁꯤꯠꯇꯕ꯫ ꯎꯁꯤꯠꯇꯕ꯫ ꯑꯩ ꯇꯧꯒꯦ꯫ ꯑꯦ, ꯃꯊꯪ ꯇꯧ, ꯃꯊꯪ ꯇꯧ꯫ ꯑꯩ ꯍꯩꯅꯦ꯫ ꯑꯩ ꯈꯨꯠꯂꯥꯏ ꯄꯤꯔꯣ꯫ ꯑꯩꯁ, ꯑꯩ ꯇꯧꯔꯣ꯫ ꯑꯃꯔꯛꯇ ꯅꯠꯇꯦ, ꯃꯉꯥꯔꯛꯄꯨ ꯇꯧꯒꯦꯅꯦ ꯑꯣꯌꯥꯒꯤ ꯃꯥꯡꯗ꯫ ꯑꯣꯖꯥ, ꯑꯩꯅ ꯑꯣꯏꯅ ꯀꯥꯞꯀꯦ꯫ ꯀꯥꯞꯈꯤꯌꯨꯅꯦ ꯅꯪ꯫ ꯀꯥꯞꯄꯣ꯫ ꯕ꯭ꯔꯁꯇ ꯊꯝꯃꯒꯕꯨ ꯀꯥꯞꯈꯤꯌꯨꯅꯦ ꯑꯩꯉꯣꯟꯗ꯫ ꯃꯔꯨ ꯂꯥꯛꯑꯗꯤ ꯁꯥꯎꯒꯅꯨ ꯏꯇꯥꯎ꯫ ꯑꯥꯏ, ꯀꯤꯕꯤꯗꯦ꯫ ꯀꯥꯞꯄꯣ, ꯂꯨꯂꯨꯟ ꯈꯔ ꯌꯥꯝ ꯀꯥꯞꯄꯣ꯫ ꯍꯩꯒꯦꯅꯦ꯫ ꯆꯄꯥ ꯆꯞ, ꯆꯄꯥ ꯆꯞ꯫ ꯀꯔꯤ ꯃꯑꯣꯡꯅꯣ ꯇꯧꯔꯤꯁꯦ? ꯑꯩꯅ ꯍꯦꯟꯅ ꯍꯩꯌꯦꯅꯦ꯫ ꯑꯩꯅ ꯍꯩꯌꯦꯅꯦ꯫ ꯅꯪ ꯃꯩꯇꯥꯟ ꯄꯨꯕ ꯀꯧꯖꯦꯡ ꯑꯃ ꯂꯩꯕꯗꯣ ꯈꯪꯕ꯭ꯔꯥ? ꯃꯩꯇꯥꯟ ꯄꯨꯕꯤꯗꯣ꯫ ꯑꯗꯨꯅ ꯈꯞꯄ ꯃꯥꯜꯂꯦ꯫ ꯑꯩ ꯅꯪꯉꯣꯟꯗ ꯀꯔꯝꯅ ꯁꯨꯝꯅ ꯑꯁꯨꯝ ꯇꯧꯔ ꯀꯔꯝꯅ ꯍꯥꯏꯈꯤꯕ ꯅꯪꯉꯣꯟꯗ? ꯖꯒꯣꯏꯒꯤ ꯃꯑꯣꯡꯗ ꯅꯪꯅ ꯇꯧꯔꯦ꯫ ꯑꯩꯅ ꯅꯪꯉꯣꯟꯗ ꯀꯔꯝ ꯀꯥꯟꯗ ꯖꯒꯣꯏ ꯇꯝꯕꯤꯕ꯭ꯔꯥ? ꯅꯣꯡꯃꯩ ꯊꯩꯕ ꯇꯧꯋꯣ ꯍꯥꯏꯔꯒ ꯅꯪꯅ ꯖꯒꯣꯏꯒꯤ ꯃꯑꯣꯡꯗ ꯇꯧꯔꯦ꯫ ꯅꯪꯒꯤ ꯖꯒꯣꯏꯗꯨꯗꯤ, ꯍꯦ, ꯖꯒꯣꯏꯒꯤ ꯑꯣꯖꯥ ꯀꯔꯤꯅꯣ ꯅꯤꯡꯁꯤꯡꯉꯤꯅꯦ ꯁꯦ꯫ ꯅꯪꯒꯤ ꯖꯒꯣꯏꯗꯨꯗꯤ, ꯁꯤꯒꯤ ꯃꯑꯣꯡꯗ ꯅꯪꯅ ꯇꯧꯔꯦ꯫ ꯐꯖꯅ, ꯐꯖꯅ ꯇꯧꯔꯣꯅꯦ꯫ ꯑꯃꯨꯛꯀ ꯀꯥꯞꯀꯦꯅꯦ꯫ ꯀꯥꯞꯄꯣ, ꯅꯪꯅ ꯈꯔ ꯀꯥꯞꯄ ꯄꯥꯝꯕꯅꯦ꯫ ꯃꯔꯨ ꯑꯁꯦꯡꯕ ꯂꯥꯛꯀꯅꯤ꯫ ꯀꯥꯞꯄꯣ, ꯀꯥꯞꯄꯣ꯫ ꯆꯄꯥ ꯆꯞ꯫ ꯌꯥꯗꯦ꯫ ꯀꯔꯤꯒꯤ ꯑꯗꯨꯝꯅ ꯇꯧꯕ ꯍꯩꯕ꯭ꯔꯥ ꯑꯩꯅ? ꯑꯩꯅ ꯍꯦꯟꯅ ꯍꯩꯌꯦꯅꯦ꯫ ꯅꯈꯣꯏ ꯌꯥꯔꯣꯏ꯫ ꯁꯥꯁꯥꯡ, ꯁꯤ ꯈꯨꯠꯂꯥꯏꯁꯤꯡꯁꯦ ꯂꯧꯁꯤꯜꯂꯣ꯫ ꯁꯤ ꯂꯥꯟꯃꯤ ꯑꯣꯏꯍꯟꯒꯗꯕ ꯅꯠꯇꯦ꯫ ꯈꯨꯠꯂꯥꯏ ꯄꯤꯌꯣ꯫ ꯂꯧꯁꯜꯂꯣ꯫ ꯑꯩꯗꯤ ꯕꯣꯝ ꯂꯪꯕꯗꯤ ꯄꯥꯝꯕꯅꯦ꯫ ꯍꯩ, ꯅꯈꯣꯏ ꯑꯅꯤ ꯑꯣꯏꯔꯔꯣꯏ꯫ ꯆꯤꯡꯃꯥꯏ ꯇꯦꯃꯣ, ꯄꯣꯄꯤ ꯊꯥꯔꯣ꯫ ꯁꯥꯟꯇꯤ ꯐꯪꯉꯤꯅꯦ꯫ ꯃꯥꯏꯕꯝ ꯁꯥꯟꯇꯤ꯫ ꯃꯥꯏꯕꯝ ꯁꯥꯟꯇꯤꯗ ꯀꯔꯤꯅꯣ ꯁꯥꯟꯇꯤ ꯐꯪꯉꯦ꯫ ꯑꯗꯨꯗꯤ ꯆꯠꯂꯣ꯫ ꯄꯣꯄꯤꯅ ꯄꯣꯄꯤꯅ ꯌꯩꯈꯔꯦ꯫ ꯕꯦꯔꯥ꯫